ꯂꯦꯡꯁꯤꯟ ꯕꯤꯔꯣ ꯃꯥꯂꯦꯝꯒꯤ ꯕꯕꯥ ꯅꯠꯇ꯭ꯔꯣ? ꯃꯥꯅꯦ ꯃꯥꯅꯦ. ꯅꯪꯅ ꯑꯩ ꯀꯧꯔꯝꯅꯤꯅ ꯑꯩ ꯑꯗꯨꯝ ꯑꯣꯏ ꯇꯥꯃꯤꯅꯦ. ꯑꯗꯣ ꯑꯩꯅ ꯁꯣꯝ ꯀꯧꯖꯔꯤꯕꯒꯤ ꯃꯔꯝ ꯈꯪꯕꯤꯕ꯭ꯔꯥ? ꯀꯩ ꯋꯥꯍꯪꯅꯣ ꯍꯪꯉꯤꯗꯨꯅ? ꯋꯥꯊꯤ ꯋꯥꯔꯦꯝ ꯇꯧꯗꯣꯏ ꯑꯣꯏꯇꯥꯔꯗꯤꯅꯦ ꯍꯥꯟꯅ ꯍꯥꯏꯔꯛꯄ ꯌꯥꯗ꯭ꯔꯣ? ꯑꯩ ꯑꯣꯐꯤꯁꯁꯨ ꯆꯠꯇꯣꯏꯅꯦ. ꯊꯦꯡꯒ꯭ꯔꯅꯤ ꯁꯠ ꯁꯠ ꯍꯥꯏꯌꯨ. ꯅꯪꯒꯤ ꯅꯆꯥ ꯃꯥꯂꯦꯝꯁꯦ ꯕꯦꯛ ꯕꯦꯆꯔꯅꯤ. ꯑꯗꯨ ꯀꯩꯗꯧꯔꯒꯦ? ꯃꯥꯁꯦ ꯌꯥꯝ ꯉꯥꯎꯁꯟꯅꯔꯦ ꯍꯥꯏꯕ. ꯑꯗꯨ ꯑꯣꯏꯇꯥꯔꯗꯤ ꯃꯥꯗꯤ ꯌꯨꯝꯗꯁꯨ ꯌꯥꯝ ꯉꯥꯎꯁꯤꯟꯅꯩ. ꯑꯗꯣ ꯑꯩꯈꯣꯏꯅ ꯅꯪ ꯅꯣꯡꯇ ꯀꯧꯈꯤꯕ꯭ꯔꯣ? ꯁꯥꯔꯁꯦ ꯑꯩꯅ ꯍꯥꯏꯁꯦ ꯒ꯭ꯌꯥꯟ ꯇꯥꯗ꯭ꯔ ꯃꯥꯜꯂꯦ. ꯃꯥꯁꯦ ꯑꯀꯥꯝꯄꯦꯠ ꯌꯥꯝ ꯉꯥꯡꯉꯦ. ꯑꯗꯨꯏ ꯃꯊꯛꯇ ꯃꯥꯁꯦ ꯌꯥꯝ ꯉꯥꯎꯁꯟꯅꯩꯌꯦꯕ. ꯑꯀꯥꯝꯄꯦꯠ ꯌꯥꯝ ꯉꯥꯡꯉꯦꯕ? ꯑꯗꯨ ꯇꯥꯔꯗꯤ ꯅꯣꯏꯅ ꯀꯩꯗꯧꯕꯒꯤ ꯑꯀꯥꯝꯄꯦꯠ ꯉꯥꯡꯉꯛꯅꯕ ꯊꯕꯛ ꯇꯧꯔꯤꯒꯦ? ꯃꯊꯪꯗ ꯀꯧꯔꯛꯄꯗ ꯃꯇꯝ ꯌꯥꯝ ꯃꯥꯡꯉꯦ.